حي على الفلاح. ꯃꯊꯪꯒꯤ ꯑꯥꯌꯠꯇ, وكذلك, और इसी तरह, ꯑꯁꯨꯝ ꯍꯥꯏꯅ, جعلنا, हमने बनाए, ꯑꯩꯅ ꯁꯦꯝꯈꯤ, لكل نبي عدوا, हर नबी के लिए दुश्मन, ꯅꯕꯤ ꯄꯨꯝꯅꯃꯛꯀꯤ ꯗꯨꯁꯃꯟ ꯑꯩꯅ ꯁꯦꯝꯈꯤ, من المجرمين, गुनहगार लोगों में से, ꯒꯨꯅꯥꯍꯒꯥꯔꯁꯤꯡꯒꯤ ꯃꯅꯨꯡꯗꯒꯤ ꯅꯕꯤꯁꯤꯡꯒꯤ ꯗꯨꯁꯃꯟ ꯑꯩꯅ ꯁꯦꯝꯈꯤ꯫ ꯑꯥꯌꯠꯁꯤꯒꯤ ꯇꯐꯁꯤꯔ ꯈꯪꯅꯕ ꯍꯣꯠꯅꯁꯤ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯗꯅꯤ ꯍꯥꯏꯔꯤꯕ, ꯃꯗꯨꯗꯤ, ꯑꯦ ꯅꯕꯤꯖꯤ ꯃꯨꯍꯝꯃꯗ ꯁꯜꯂꯜꯂꯥꯍꯨ ꯑꯂꯩꯍꯤ ꯋꯁꯜꯂꯝ, ꯅꯍꯥꯛꯀꯤ ꯃꯨꯈꯥꯂꯤꯐꯠ ꯇꯧꯔꯤꯕ, ꯅꯍꯥꯛꯀꯤ ꯑꯦꯒꯦꯟꯁꯇ, ꯃꯥꯌꯣꯛꯇ ꯆꯠꯂꯤꯕꯁꯤꯡ ꯑꯁꯦ, ꯑꯁꯤꯒꯤ ꯃꯔꯝꯗꯅꯤ ꯍꯥꯏꯔꯤꯕ꯫ ꯃꯗꯨꯗꯤ ꯅꯍꯥꯛ ꯈꯛ ꯑꯍꯥꯟꯕ ꯅꯠꯇꯦ, ꯅꯍꯥꯛꯀꯤ ꯃꯥꯡꯗꯁꯨ ꯅꯕꯤꯁꯤꯡ ꯃꯌꯥꯝ ꯑꯃ ꯍꯧꯈꯤ, ꯃꯈꯣꯏꯒꯤ ꯑꯦꯒꯦꯟꯁ, ꯃꯥꯌꯣꯛꯇꯁꯨ ꯃꯌꯥꯝ ꯑꯃ ꯆꯠꯈꯤ, ꯃꯈꯣꯏꯒꯤ ꯃꯨꯈꯥꯂꯤꯐꯠ ꯇꯧꯈꯤ꯫ ꯑꯗꯨꯅ ꯅꯍꯥꯛꯅ ꯒꯝ, ꯅꯨꯡꯉꯥꯏꯇꯕ ꯇꯧꯔꯣꯏꯗꯕꯅꯤ꯫ ꯑꯜꯂꯥꯍꯅ ꯁꯤꯟꯅꯔꯤꯕ ꯖꯤꯝꯃꯦꯗꯥꯔꯤꯗꯨ ꯑꯗꯨꯏꯗꯨ ꯄꯥꯡꯊꯣꯛꯀꯗꯕꯅꯤ꯫ ꯍꯔ ꯖꯃꯥꯅꯥꯗ ꯁꯨꯝ ꯑꯣꯏꯈꯤ꯫ ꯑꯗꯨꯒ ꯎꯂꯃꯥꯅ ꯑꯁꯤꯁꯨ ꯏꯔꯤ, ꯑꯁꯤꯒꯤ ꯑꯥꯌꯠꯁꯤꯗꯒꯤ ꯗꯥꯏ, ꯗꯤꯟꯒꯤ ꯃꯥꯏꯀꯩꯗ ꯑꯇꯣꯞꯄꯕꯨ ꯀꯧꯁꯤꯜꯂꯤꯕ ꯃꯤꯑꯣꯏꯁꯤꯡ ꯄꯨꯝꯅꯃꯛꯅ ꯁꯕꯛ ꯍꯥꯁꯤꯜ ꯇꯧꯒꯗꯕꯅꯤ꯫ ꯃꯨꯈꯥꯂꯤꯐꯠ ꯇꯧꯏ ꯍꯥꯏꯅ ꯊꯕꯛ ꯑꯗꯨ ꯇꯣꯛꯊꯣꯛꯂꯣꯏꯗꯕꯅꯤ꯫ ꯊꯕꯛ ꯑꯗꯨ ꯅꯕꯤꯁꯤꯡꯒꯤ ꯐꯥꯎꯕꯗ ꯗꯨꯁꯃꯟ ꯊꯝꯈꯤꯕꯅꯤꯅ ꯑꯩꯈꯣꯏꯗꯤ ꯀꯔꯤꯅꯣ? ꯑꯩꯈꯣꯏꯒꯤ ꯀꯔꯤ ꯍꯩꯁꯤꯌꯠꯅꯣ? ꯑꯩꯈꯣꯏꯒꯤ ꯗ꯭ꯌꯨꯇꯤꯗꯤ ꯑꯜꯂꯥꯍꯅ ꯄꯤꯅꯔꯤꯕ ꯑꯍꯀꯥꯝꯗꯨ ꯑꯗꯨꯒꯤ ꯃꯇꯨꯡ ꯏꯟꯅ ꯗꯤꯟꯒꯤ ꯊꯕꯛ ꯇꯧꯕ ꯗꯥꯏꯁꯤꯡꯅ ꯇꯧꯒꯗꯕꯅꯤ ꯑꯃꯁꯨꯡ ꯑꯥꯌꯠꯁꯤꯗꯒꯤ ꯁꯕꯛ ꯍꯥꯁꯤꯜ ꯇꯧꯒꯗꯕꯅꯤ꯫ ꯅꯕꯤꯁꯤꯡꯒꯤꯁꯨ ꯑꯦꯒꯦꯟꯁꯇ, ꯃꯥꯌꯣꯛꯇ ꯂꯦꯞꯈꯤ ꯍꯥꯏꯕꯁꯦ꯫ وكفى بربك, और काफ़ी है तुम्हारे रब के लिए, तुम्हारा रब, ꯅꯈꯣꯏꯒꯤ ꯃꯄꯨ ꯑꯁꯤꯅ ꯀꯥꯐꯤ ꯑꯣꯏꯔꯕꯅꯤ, هاديا ونصيرا, हिदायत करने वाला और मददगार, ꯍꯤꯗꯥꯌꯠ ꯇꯧꯕꯤꯅꯤꯡꯉꯥꯏ ꯑꯃꯁꯨꯡ ꯃꯇꯦꯡ ꯇꯧꯕꯤꯅꯤꯡꯉꯥꯏ ꯑꯣꯏꯅ ꯅꯈꯣꯏꯒꯤ ꯃꯄꯨ ꯑꯜꯂꯥꯍꯅ ꯀꯥꯐꯤꯅꯤ꯫ ꯑꯜꯂꯥꯍ ꯈꯛꯅꯁꯨ ꯌꯥꯔꯝꯃꯤ, ꯅꯈꯣꯏꯕꯨ ꯇꯧꯕꯤꯔꯅꯤ ꯍꯤꯗꯥꯌꯠ ꯑꯃꯁꯨꯡ ꯃꯇꯦꯡ꯫